ꯑꯩ ꯏꯆꯥꯗꯣ ꯀꯩꯅꯣ ꯃꯥꯡꯉꯦ ꯃꯥꯡꯉꯦꯅ ꯄꯨꯂꯤꯁꯇꯁꯨ ꯀꯩꯅꯣ ꯇꯧꯔꯦ, ꯔꯤꯄꯣꯔꯠ ꯇꯧꯖꯔꯦ꯫ ꯅꯨꯃꯤꯠ 3ꯅꯤ ꯁꯨꯗ꯭ꯔꯦ, ꯍꯜꯂꯛꯇ꯭ꯔꯦ ꯈꯣꯠꯇ꯭ꯔꯦ, ꯀꯃꯥꯏꯅ ꯇꯧꯁꯤꯒꯦ ꯍꯥꯏꯅ꯫ ꯑꯗꯨ ꯉꯁꯤ ꯐꯥꯎ ꯀꯔꯤꯝ ꯐꯥꯎ ꯈꯪꯗ꯭ꯔꯦ꯫ ꯑꯗꯨ ꯄꯨꯂꯤꯁꯅꯁꯨ ꯊꯥꯖꯕꯒꯤ ꯋꯥꯡꯃꯗ ꯂꯩꯔꯦ, ꯑꯉꯥꯡꯁꯤꯡꯁꯤ ꯂꯩꯔꯝꯅꯦ ꯍꯥꯏꯕ ꯊꯥꯖꯗ꯭ꯔꯦ ꯈꯣꯠꯇ꯭ꯔꯦ ꯍꯥꯏꯅ ꯍꯥꯏꯕꯤ꯫ ꯑꯗꯨꯒ ꯑꯩꯈꯣꯏꯒꯤ ꯂꯩꯔꯤꯕ ꯁꯔꯀꯥꯔꯁꯤꯁꯨ ꯏꯃꯧ ꯅꯨꯄꯤꯁꯤꯅ ꯍꯥꯏꯗꯤ ꯇꯤꯚꯤꯗ ꯀꯔꯤꯗ ꯄꯥꯎꯗ ꯑꯩꯒꯤ ꯏꯄꯨꯔꯣꯏꯕꯒꯤ ꯁꯔꯨ ꯃꯆꯦꯠ ꯑꯃꯇꯁꯨ ꯐꯪꯍꯟꯕꯤꯌꯣ ꯍꯥꯏꯅ ꯍꯥꯏꯕꯁꯨ ꯉꯁꯤ ꯐꯥꯎ ꯇꯥꯕꯤꯗꯦ꯫ ꯑꯗꯨꯅ ꯑꯩꯗꯤ ꯃꯃꯥ ꯑꯃ ꯑꯣꯏꯅ ꯈꯥꯡꯕꯗ ꯋꯥꯔꯦ꯫ ꯍꯧꯖꯤꯛ ꯗꯣꯛꯇꯔ ꯌꯦꯡ ꯌꯦꯡ ꯂꯩꯔꯦꯕ ꯑꯩ, ꯍꯤꯗꯥꯛ ꯒꯨꯂꯤ ꯆꯥꯔꯒ ꯒꯥꯏꯅꯦꯁꯣꯔꯒꯤ, ꯗꯣꯛꯇꯔ ꯒꯥꯏꯅꯦꯁꯣꯔꯒꯤ꯫ ꯑꯗꯨꯅ ꯑꯩ ꯀꯨꯏꯅꯁꯨ ꯍꯤꯡꯅꯤꯡꯗꯦ꯫ ꯑꯗꯨꯒ ꯏꯆꯥꯗꯨꯁꯨ ꯎꯕ ꯐꯪꯗ꯭ꯔꯕꯅꯤꯅ ꯑꯩ ꯏꯁꯨꯁꯦ ꯀꯣꯜꯂꯒ ꯁꯤꯑꯦꯝ ꯕꯤꯔꯦꯟ, ꯄꯥꯕꯨꯡ ꯕꯤꯔꯦꯟ ꯃꯥꯒꯤ ꯊꯣꯡꯒꯥꯟꯗ ꯄꯦꯇ꯭ꯔꯣꯜ ꯍꯩꯔꯒ ꯃꯩ ꯊꯥꯅꯤ ꯖꯨꯟ 6ꯇ꯫ ꯖꯨꯟ 6ꯇ ꯑꯩꯒꯤ ꯏꯆꯥ ꯊꯣꯛꯈꯤꯕ ꯅꯨꯃꯤꯠꯇꯣ, ꯑꯗꯨꯗ ꯑꯩꯒꯤ ꯏꯁꯨꯁꯤ ꯀꯣꯜꯂꯒ ꯑꯩ ꯄꯦꯇ꯭ꯔꯣꯜ ꯍꯩꯔ ꯃꯩ ꯊꯥꯒꯦ꯫ ꯏꯁꯥ ꯏꯇꯣꯝꯇ ꯑꯩ ꯁꯤꯖꯒꯦ, ꯑꯗꯨꯒ ꯇꯨꯡꯗ ꯍꯧꯔꯛꯏꯕ ꯑꯉꯥꯡꯁꯤꯡꯗꯁꯨ ꯊꯣꯛꯇꯕꯁꯨ ꯑꯣꯏꯖꯔꯣ ꯍꯥꯏꯅ ꯁꯤ ꯈꯛꯇꯪ ꯊꯝꯖꯒꯦ꯫ ꯑꯩ ꯌꯥꯝ ꯄꯦꯟꯗꯦ꯫ ꯁꯔꯀꯥꯔꯒꯤꯅꯦ ꯍꯥꯏꯕ ꯃꯤ ꯑꯃꯇꯁꯨ ꯂꯥꯛꯄꯤꯗꯦ꯫ ꯑꯗꯨꯒ ꯈꯪꯅ ꯆꯥꯟꯅꯕ ꯑꯩꯈꯣꯏꯕꯨ ꯅꯨꯡꯁꯤꯕꯤꯕ ꯃꯤꯗꯤ, ꯃꯤꯈꯨꯟꯗꯒꯤ ꯃꯤꯗꯤ ꯂꯥꯛꯄꯤ, ꯍꯪꯕꯤꯔꯛꯏ꯫ ꯑꯩꯈꯣꯏ ꯀꯔꯤ ꯆꯥꯔꯤ, ꯅꯣꯏ ꯀꯃꯥꯏꯅ ꯂꯩꯔꯤ ꯍꯥꯏꯅ ꯑꯅꯥꯕꯒꯤ ꯂꯥꯏꯌꯦꯡꯕꯒꯤ ꯄꯩꯁꯥ ꯐꯥꯎ ꯄꯤꯕꯤꯔꯛꯑꯦ꯫ ꯈꯔꯗ ꯑꯣꯏꯔꯁꯨ ꯊꯤꯟꯕꯤꯔꯛꯑꯦ꯫ ꯑꯗꯨꯒ ꯃꯣꯏꯅ ꯀꯔꯤꯝ ꯈꯪꯖꯤꯟꯅꯗ ꯁꯥꯅ ꯂꯩꯕꯁꯦ, ꯄꯥꯕꯨꯡ ꯕꯤꯔꯦꯟ ꯅꯤꯡꯊꯧꯈꯣꯡꯗꯁꯨ ꯂꯥꯛꯑꯝꯃꯤꯅꯦ꯫ ꯈꯨꯗꯛꯇ ꯐꯪꯕꯒꯤꯗꯤ ꯃꯤ ꯂꯩꯕ꯭ꯔꯣ? ꯑꯩꯒꯤ ꯌꯨꯝꯁꯤ ꯀꯃꯥꯏꯅ ꯂꯩ ꯈꯪꯗꯕ꯭ꯔꯣ? ꯂꯩꯖꯔꯝꯕ ꯄꯩꯁꯥ ꯄꯨꯝꯅꯃꯛ ꯂꯣꯏꯅ ꯌꯨꯝꯁꯤ ꯈꯛꯇꯪ, ꯏꯆꯥ ꯑꯍꯨꯝꯒꯤꯅꯦ ꯍꯥꯏꯅ ꯀꯥ ꯑꯍꯨꯝ ꯈꯛꯇꯅꯦ ꯁꯥꯖꯔꯤꯕ꯫ ꯂꯣꯏꯁꯤꯟꯕꯁꯨ ꯉꯝꯗꯦ, ꯊꯣꯡ ꯐꯥꯎ ꯇꯤꯟꯅ ꯄꯥꯜꯂꯒꯅꯤ ꯂꯩꯔꯤꯁꯦ ꯍꯧꯖꯤꯛ꯫ ꯇꯣꯏꯂꯦꯠ ꯐꯥꯎ ꯂꯩꯇ꯭ꯔꯤ, ꯂꯣꯏꯁꯤꯟꯕ ꯉꯝꯗ꯭ꯔꯤ꯫ ꯖꯨꯟ 6 ꯐꯥꯎ ꯌꯦꯡꯒꯅꯤ꯫ ꯖꯨꯟ 6ꯇ ꯑꯩꯒꯤ ꯅꯨꯡꯁꯤꯕ ꯏꯁꯨꯁꯦ, ꯃꯃꯥꯁꯤꯗꯤ ꯑꯩ ꯍꯥꯏꯕ ꯉꯝꯗꯦ꯫ ꯑꯗꯨꯒ ꯑꯩꯒꯤ ꯏꯁꯨꯁꯦ ꯄꯥꯏꯔꯒ ꯑꯩ ꯀꯣꯜꯂꯒ ꯅꯪꯒꯤ ꯊꯣꯡꯒꯥꯟꯗ ꯑꯩꯅ ꯄꯦꯇ꯭ꯔꯣꯜ ꯍꯩꯔꯒ ꯃꯩ ꯊꯥꯅꯤ, ꯏꯁꯨ ꯏꯕꯦꯟ꯫ ꯑꯗꯨꯀꯥꯟꯗ ꯄꯦꯟꯕ ꯑꯣꯏꯌꯣ ꯅꯣꯏ꯫ ꯅꯣꯏ ꯊꯑꯣꯏꯕꯤꯗ꯭ꯔꯤꯗꯣ ꯂꯥꯏꯔꯕꯅꯦꯅ꯫ ꯎꯄꯥꯏ ꯂꯩꯇꯦꯕꯨ ꯀꯩꯁꯨ ꯇꯧꯕ ꯉꯝꯃꯔꯣꯏ ꯍꯥꯏꯅ ꯈꯜꯂꯤꯗꯣ꯫ ꯀꯔꯤ ꯇꯧꯕ ꯉꯝꯒꯦ ꯍꯥꯏꯅ ꯌꯦꯡꯉꯣ ꯃꯃꯥ ꯑꯩꯅ꯫ ꯑꯁꯨꯛ ꯋꯥꯅ ꯑꯩꯅ ꯑꯍꯤꯡ ꯇꯨꯝꯗ ꯇꯨꯝꯗꯗꯅ ꯈꯥꯡꯉꯤꯁꯤ ꯅꯣꯏ ꯄꯦꯜꯂꯣ ꯅꯣꯏ꯫ ꯅꯣꯏ ꯏꯔꯥꯡꯁꯤ ꯂꯩꯇ꯭ꯔꯗꯤ ꯑꯩꯒꯤ ꯏꯆꯥꯗꯣ ꯃꯥꯡꯒꯗ꯭ꯔꯣ? ꯑꯍꯤꯡ ꯑꯃ ꯃꯤ ꯃꯌꯨꯝꯗ ꯂꯦꯛꯄ ꯑꯩꯒꯤ ꯏꯆꯥ ꯅꯠꯇꯦ꯫ ꯑꯍꯤꯡ ꯑꯃ ꯐꯥꯎ ꯃꯤꯒꯤ ꯃꯌꯨꯝꯗ ꯑꯩꯒꯤ ꯏꯆꯥꯗꯣ ꯑꯍꯤꯡ ꯂꯦꯛꯇꯕꯅꯦ꯫ ꯅꯣꯏꯒꯤ ꯏꯔꯥꯡꯁꯤ ꯇꯧꯕꯤꯗꯅ ꯍꯜꯂꯛꯇ꯭ꯔꯤꯕꯅꯦ ꯑꯩꯒꯤ ꯏꯆꯥꯗꯣ꯫ ꯅꯣꯏꯒꯤ ꯏꯔꯥꯡꯁꯤꯅ ꯍꯜꯂꯛꯇꯕꯅꯦ ꯑꯩꯒꯤ ꯏꯆꯥꯗꯣ꯫ ꯑꯗꯨꯅꯦ ꯑꯩ ꯖꯨꯟ 6 ꯐꯥꯎ ꯉꯥꯏꯒꯅꯤ, ꯖꯨꯟ 6꯫ ꯑꯩꯅ ꯍꯥꯏꯔꯤꯁꯤꯅꯦ, ꯑꯩꯅ ꯋꯥꯁꯛꯇꯅ ꯍꯥꯏꯒꯦ, ꯑꯩ ꯖꯨꯟ 6ꯇ ꯑꯩ ꯁꯤꯒꯅꯤ, ꯌꯦꯡꯉꯣ ꯅꯣꯏ꯫ ꯑꯩ ꯏꯁꯨꯁꯦ ꯑꯩ ꯀꯔꯤ ꯁꯨꯕ ꯉꯝꯗꯣꯏꯅꯣ? ꯑꯩꯗꯤ ꯑꯅꯥꯕ ꯃꯤꯅꯦ ꯑꯩꯗꯤ꯫ ꯑꯩꯒꯤ ꯂꯥꯏꯅꯥ ꯃꯌꯥꯝꯁꯤꯅ ꯑꯩ ꯍꯤꯗꯥꯛ ꯒꯨꯂꯤ ꯆꯥꯕꯗ ꯑꯩ ꯁꯤꯗꯣꯔꯦ꯫ ꯑꯩ ꯍꯤꯡꯅꯤꯡꯗꯔꯦ ꯑꯩ꯫ ꯑꯩ ꯍꯤꯡꯅꯤꯡꯗꯦ꯫